ꯃꯌꯥꯝ ꯄꯨꯝꯅꯃꯛꯄꯨ ꯈꯨꯔꯨꯝꯖꯔꯤ ꯉꯁꯤꯒꯤ ꯃꯔꯨꯑꯣꯏꯕ ꯑꯞꯗꯦꯠ ꯈꯔ ꯊꯝꯖꯒꯦ ꯃꯇꯝ ꯀꯌꯥꯗꯒꯤ ꯀꯨꯀꯤ ꯃꯤꯂꯤꯇꯦꯟꯁꯤꯡꯅ ꯐꯥꯖꯤꯟꯗꯨꯅ ꯊꯝꯂꯨꯔꯕ ꯃꯩꯇꯩ ꯅꯍꯥ ꯑꯅꯤ ꯉꯁꯤ ꯑꯌꯨꯛ ꯑꯉꯟꯕꯗ ꯄꯨꯡ 5 ꯇꯥꯔꯛꯄ ꯑꯗꯨꯋꯥꯏꯗ ꯊꯥꯗꯣꯔꯛꯈ꯭ꯔꯦ ꯊꯥꯗꯣꯔꯛꯈꯤꯕꯗꯨ ꯀꯥꯡꯄꯣꯛꯄꯤ SPꯗ ꯁꯤꯟꯅꯔꯛꯈꯤꯕꯅꯤ ꯍꯥꯏꯔꯤ ꯂꯣꯏꯅꯅ ꯃꯩꯇꯩ ꯑꯅꯤꯒ ꯀꯨꯀꯤ 12 ꯑꯣꯟꯅꯕꯅꯤ ꯍꯥꯏꯅ ꯏꯟꯗꯤꯌꯥ ꯇꯨꯗꯦ NEꯒꯤ ꯁꯣꯔꯁ ꯑꯃꯅ ꯍꯥꯏꯔꯤ ꯍꯧꯖꯤꯛꯇ ꯐꯪꯕ ꯄꯥꯎꯗ ꯑꯣꯏꯅꯥꯝ ꯊꯣꯏꯊꯣꯏ ꯑꯃꯗꯤ ꯊꯧꯁꯣꯝ ꯊꯣꯏ ꯃꯈꯣꯏ ꯁꯦꯐꯇꯤ ꯑꯣꯏꯔꯦ ꯏꯝꯐꯥꯜꯒꯤ ꯄꯨꯂꯤꯁ ꯁ꯭ꯇꯦꯁꯟꯗ ꯂꯩꯔꯦ ꯍꯥꯏꯔꯤ ꯖꯦꯅꯦꯚꯥꯗ ꯃꯅꯤꯄꯨꯔꯒꯤ ꯐꯤꯚꯝ ꯀꯨꯞꯅ ꯈꯟꯅꯈ꯭ꯔꯦ ꯍꯥꯏꯔꯤ ꯃꯣꯔꯦꯗ ꯃꯩꯇꯩ ꯂꯩꯕ ꯌꯥꯕ ꯌꯥꯗꯕ ꯀꯨꯀꯤꯅ ꯂꯦꯞꯀꯗꯕ ꯅꯠꯇꯦ ꯍꯥꯏꯅ ꯃꯩꯇꯩ ꯀꯥꯎꯟꯁꯤꯜ ꯃꯣꯔꯦꯅ ꯐꯣꯡꯗꯣꯛꯈ꯭ꯔꯦ ꯍꯤꯟ ꯇ꯭ꯔꯥꯏꯕꯦꯜ ꯃꯣꯔꯦ ꯀꯥꯎꯟꯁꯤꯜꯅ ꯃꯣꯔꯦꯗ ꯃꯩꯇꯩ ꯂꯩꯕ ꯌꯥꯕ ꯌꯥꯗꯕ ꯍꯦꯛꯇ ꯂꯦꯞꯀꯗꯕ ꯅꯠꯇꯦ ꯑꯃꯗꯤ ꯃꯣꯔꯦꯒꯤ ꯃꯩꯇꯩꯅ ꯃꯣꯔꯦꯗ ꯑꯃꯨꯛ ꯍꯟꯅ ꯂꯩꯕꯗ ꯀꯨꯀꯤꯅ ꯂꯩꯕ ꯌꯥꯏ ꯌꯥꯗꯦ ꯇꯥꯛꯀꯗꯕ ꯅꯠꯇꯦ ꯍꯥꯏꯅ ꯃꯩꯇꯩ ꯀꯥꯎꯟꯁꯤꯜ ꯃꯣꯔꯦꯒꯤ MCMꯒꯤ ꯄꯕ꯭ꯂꯤꯁꯤꯇꯤ ꯁꯦꯀ꯭ꯔꯦꯇꯔꯤꯅ ꯊꯥꯗꯣꯔꯛꯄ ꯆꯦꯔꯣꯜ ꯑꯃꯅ ꯈꯪꯍꯜꯂꯛꯂꯤ ꯆꯦꯔꯣꯜ ꯑꯁꯤꯅ ꯃꯈꯥ ꯇꯥꯔꯗꯨꯅ ꯍꯥꯏ ꯃꯣꯔꯦꯗ ꯃꯩꯇꯩ ꯂꯩꯕꯗ ꯀꯨꯀꯤꯒꯤ ꯑꯌꯥꯕ ꯂꯧꯕꯒꯤ ꯃꯊꯧ ꯇꯥꯗꯦ ꯏꯟꯗꯤꯌꯥꯒꯤ ꯁꯤꯇꯤꯖꯦꯟ ꯑꯃ ꯑꯣꯏꯅ ꯏꯟꯗꯤꯌꯥꯒꯤ ꯃꯐꯝ ꯑꯃꯗ ꯍꯦꯛꯇ ꯂꯩꯕ ꯌꯥꯏ ꯍꯥꯏꯕꯁꯤ ꯀꯨꯀꯤꯅ ꯈꯪꯒꯗꯕꯅꯤ ꯃꯣꯔꯦꯒꯤ ꯃꯩꯇꯩꯒꯤꯗꯤ ꯃꯣꯔꯦ ꯑꯁꯤ ꯈꯣꯏꯔꯤ ꯅꯥꯎꯐꯝ ꯇꯥꯐꯝꯅꯤ ꯁꯣꯏꯗꯅ ꯃꯩꯇꯩ ꯑꯩꯈꯣꯏ ꯂꯩꯔꯛꯈꯤꯒꯅꯤ ꯀꯔꯤꯒꯨꯝꯕ ꯃꯩꯇꯩ ꯑꯩꯈꯣꯏꯕꯨ ꯂꯩꯕ ꯌꯥꯗꯕ ꯇꯟꯖꯥ ꯂꯩꯔꯛꯄ ꯑꯣꯏꯔꯒꯗꯤ ꯀꯨꯀꯤꯁꯨ ꯃꯐꯝ ꯑꯗꯨꯗ ꯂꯩꯕ ꯌꯥꯒꯅꯤ ꯈꯜꯂꯨꯅꯨ ꯍꯥꯏꯅ ꯆꯦꯔꯣꯜ ꯑꯁꯤꯅ ꯃꯈꯥ ꯇꯥꯔꯤ ꯗ꯭ꯔꯣꯟ ꯕꯣꯝꯕꯤꯡ ꯇꯧꯕꯒꯤ ꯑꯃꯗꯤ ꯔꯣꯀꯦꯠ ꯀꯥꯞꯂꯛꯄꯒꯤ ꯈꯨꯗꯝ ꯐꯪꯗꯦ ꯀꯥꯏꯅ ꯑꯗꯨꯛ ꯆꯥꯎꯕ ꯃꯤ ꯑꯃꯅ ꯄꯨꯔꯥ ꯂꯣꯋꯦꯁ ꯂꯦꯚꯦꯜꯒꯤ ꯋꯥ ꯉꯥꯡꯕ ꯃꯅꯤꯄꯨꯔ ꯄꯨꯂꯤꯁꯀꯤ ꯁ꯭ꯇꯦꯠꯃꯦꯟ ꯀꯩꯁꯤ ꯖꯣꯀꯔꯅꯤ ꯇꯥꯍꯜꯂꯤꯁꯤ ꯀꯥꯞꯅꯐꯝ ꯗ꯭ꯔꯣꯟ ꯕꯣꯝ ꯊꯥꯗꯔꯛꯄ ꯃꯐꯝ ꯑꯗꯨꯗ ꯗꯥꯏꯔꯦꯛ ꯌꯥꯎꯔꯤꯕ ꯑꯩꯒ ꯆꯠꯃꯤꯟꯅꯕ ꯃꯤ 8 ꯀꯔꯥꯡ ꯃꯌꯥꯗ ꯂꯣꯏꯅ ꯇꯥꯔꯛꯄꯗꯒꯤ ꯔꯤꯝꯁꯇ ꯔꯥꯁꯇ ꯑꯣꯄꯔꯦꯁꯟ ꯇꯧꯈ꯭ꯔꯤꯁꯤ ꯑꯩꯈꯣꯏ ꯏꯁꯥꯅ ꯊꯥꯡꯅ ꯂꯦꯟ ꯁꯥꯟꯅꯕ ꯇꯥꯔꯅꯤꯀꯣ ꯏꯟꯗꯤꯌꯥꯅ ꯃꯩꯇꯩꯗ ꯌꯦꯡꯂꯤꯕ ꯃꯤꯠꯌꯦꯡ ꯑꯁꯤ ꯍꯣꯡꯗꯣꯛꯇ꯭ꯔꯒꯗꯤ ꯃꯅꯤꯄꯨꯔꯗ ꯅꯣꯡꯃꯒꯤ ꯌꯨꯠꯁꯤꯡꯒꯤ ꯋꯥꯈꯜ ꯇꯣꯉꯥꯟꯕ ꯂꯝꯕꯤꯗ ꯁꯣꯏꯗꯅ ꯂꯥꯛꯀꯅꯤ ꯃꯁꯤ ꯊꯥꯖꯧ ꯍꯥꯏꯅ ꯑꯔꯥꯝꯕꯥꯏꯒꯤ PRO ꯔꯣꯕꯤꯟ ꯃꯉꯥꯡ ꯈꯣꯏꯔꯥꯛꯐꯝꯅ ꯐꯣꯡꯗꯣꯔꯛꯂꯤ ꯑꯣꯈ꯭ꯔꯨꯜꯒꯤ ꯊꯧꯗꯣꯛꯇ ꯂꯩꯈꯤꯗ꯭ꯔꯕ ꯑꯃꯗꯤ ꯑꯁꯣꯛ ꯑꯄꯟ ꯅꯪꯈ꯭ꯔꯕ ꯃꯤꯑꯣꯏꯁꯤꯡꯒꯤ ꯏꯃꯨꯡꯗ ꯑꯦꯛꯁ ꯒ꯭ꯔꯦꯁꯤꯌꯥ ꯑꯃꯗꯤ ꯐꯥꯏꯅꯥꯟꯁꯤꯌꯦꯜ ꯑꯦꯁꯤꯁꯇꯦꯟꯁ ꯄꯤꯔꯒꯅꯤ ꯍꯥꯏꯔꯤ ꯂꯥꯏꯕꯛ ꯊꯤꯕ ꯊꯧꯗꯣꯛ ꯑꯃ ꯑꯣꯏꯅ ꯑꯣꯈ꯭ꯔꯨꯜ ꯗꯤꯁꯇ꯭ꯔꯤꯛꯇ ꯂꯝꯒꯤ ꯋꯥꯍꯧꯗꯒꯤ ꯈꯠꯅ ꯆꯩꯅꯕ ꯊꯣꯛꯈꯤꯕ ꯑꯗꯨꯗ ꯁꯤꯚꯤꯂꯤꯌꯟ 2 ꯑꯃꯗꯤ ꯃꯅꯤꯄꯨꯔ ꯔꯥꯏꯐꯜ MR ꯑꯃ ꯌꯥꯎꯅ ꯄꯨꯟꯅ ꯃꯤꯑꯣꯏ 3 ꯂꯩꯈꯤꯗꯕ ꯑꯃꯗꯤ ꯃꯤꯑꯣꯏ ꯀꯌꯥ ꯑꯃꯅ ꯑꯁꯣꯛ ꯑꯄꯟ ꯅꯪꯈꯤꯕ ꯑꯗꯨꯒꯤ ꯃꯇꯥꯡꯗ ꯆꯤꯐ ꯃꯤꯅꯤꯁꯇꯔꯅ ꯅꯨꯡꯉꯥꯏꯇꯕ ꯐꯣꯡꯗꯣꯔꯛꯂꯤ ꯈꯠꯅ ꯆꯩꯅꯕ ꯊꯧꯗꯣꯛ ꯑꯁꯤꯕꯨ ꯂꯥꯛꯁꯤꯟꯅꯕ ꯁꯦꯀ꯭ꯌꯨꯔꯤꯇꯤꯒꯤ ꯃꯥꯏꯀꯩꯗꯒꯤ ꯆꯦꯛꯁꯤꯟ ꯊꯧꯔꯥꯡ ꯂꯧꯈꯠꯈꯤꯕꯒ ꯂꯣꯏꯅꯅ ꯑꯁꯣꯛ ꯑꯄꯟ ꯅꯪꯈ꯭ꯔꯕ ꯑꯃꯗꯤ ꯂꯩꯈꯤꯗꯕ ꯃꯤꯑꯣꯏꯁꯤꯡꯒꯤ ꯏꯃꯨꯡ ꯃꯅꯨꯡꯗ ꯁꯔꯀꯥꯔꯒꯤ ꯃꯥꯏꯀꯩꯗꯒꯤ ꯐꯥꯏꯅꯥꯟꯁꯤꯌꯦꯜ ꯑꯦꯁꯤꯁꯇꯦꯟꯁ ꯑꯃꯗꯤ ꯑꯦꯛꯁ ꯒ꯭ꯔꯦꯁꯤꯌꯥ ꯄꯤꯔꯒꯅꯤ ꯍꯥꯏꯅ ꯍꯣꯝ ꯗꯤꯄꯥꯔꯠꯃꯦꯟꯇꯗꯒꯤ ꯊꯥꯗꯣꯔꯛꯄ ꯆꯦꯔꯣꯜ ꯑꯃꯅ ꯈꯪꯍꯜꯂꯛꯂꯤ ꯔꯤꯝꯁ ꯔꯣꯗꯇ ꯒ꯭ꯌꯥꯁ ꯆꯤꯡꯊꯣꯛꯄ ꯂꯥꯛꯄ ꯊꯕꯛ ꯁꯨꯕ ꯃꯤꯑꯣꯏ 2 ꯁꯤꯋꯦꯖ ꯇꯦꯡꯀꯤ ꯃꯅꯨꯡꯗ ꯇꯥꯁꯤꯟꯈꯤꯕꯗꯒꯤ ꯂꯩꯀꯥꯏ ꯃꯤꯌꯥꯝ ꯑꯃꯗꯤ ꯐꯥꯌꯔ ꯁꯥꯔꯚꯤꯁ ꯂꯥꯛꯇꯨꯅ ꯂꯧꯈꯠꯈ꯭ꯔꯦ ꯍꯥꯏꯔꯤ ꯑꯗꯨꯝ ꯑꯣꯏꯅꯃꯛ ꯃꯈꯣꯏ 2 ꯑꯔꯨꯕ ꯐꯤꯚꯝꯗ ꯂꯩꯔꯦ ꯍꯥꯏꯔꯤ